Hello everyone, welcome back to my channel 7 Speed Manipur. ꯉꯁꯤ ꯑꯅꯧꯕ ꯚꯤꯗꯤꯑꯣ ꯑꯃꯒ ꯂꯣꯏꯅꯅ ꯑꯩꯈꯣꯏꯒꯤ ꯃꯟꯇ꯭ꯔꯤꯄꯨꯈ꯭ꯔꯤꯗ ꯂꯩꯕ ꯑꯩꯈꯣꯏꯒꯤ MGꯒꯤ ꯃꯣꯔꯤꯁ ꯒꯦꯔꯦꯖꯀꯤ ꯁꯣꯔꯨꯝꯗ ꯂꯥꯛꯆꯕꯅꯦ꯫ ꯁꯤ ꯑꯅꯧꯕ ꯑꯩꯈꯣꯏꯒꯤ ꯑꯣꯜ ꯅ꯭ꯌꯨ ꯑꯩꯈꯣꯏ ꯍꯦꯛꯇꯔ ꯑꯅꯧꯕ ꯑꯃ ꯑꯩꯈꯣꯏ ꯂꯣꯟꯆ ꯇꯧꯕꯒꯤ ꯄ꯭ꯔꯣꯒꯥꯝꯅꯦ꯫ ꯑꯗꯣ ꯉꯁꯤ ꯁꯤꯗꯩꯁꯤꯗ ꯍꯥꯏꯔꯤꯕ ꯒꯥꯔꯤꯁꯤꯒꯤ ꯃꯇꯥꯡꯗ ꯁꯝꯂꯞꯄ ꯗꯤꯇꯦꯜꯁ ꯔꯤꯚ꯭ꯌꯨ ꯑꯃ ꯚꯤꯗꯤꯑꯣ ꯁꯦꯝꯖꯔꯛꯀꯦ, ꯃꯌꯥꯝ ꯌꯦꯡꯃꯤꯟꯅꯁꯦ꯫ ꯅꯧꯅ ꯊꯦꯡꯅꯕ ꯌꯥꯎꯔꯒꯅ ꯆꯦꯅꯦꯜꯁꯤ ꯁꯕꯁꯀ꯭ꯔꯥꯏꯕ ꯁꯣꯏꯗꯅ ꯇꯧꯁꯟꯕꯤꯌꯨ꯫ ꯃꯊꯪ ꯃꯊꯪ ꯒꯥꯔꯤꯒ ꯃꯔꯤ ꯂꯩꯅꯕ ꯀꯣꯟꯇꯦꯟꯁꯤꯡ ꯄꯨꯔ ꯂꯥꯛꯄꯗ ꯑꯗꯣꯝꯗ ꯃꯤꯁ ꯑꯣꯏꯗꯅꯕꯀꯣ꯫ ꯑꯗꯣ ꯚꯤꯗꯤꯑꯣꯁꯤ ꯍꯧꯖꯤꯟꯅꯕ ꯇꯧꯔꯒꯦ, ꯃꯌꯥꯝ ꯌꯦꯡꯃꯤꯟꯅꯔꯁꯦ꯫ ꯑꯗꯨꯒ ꯀꯅꯥꯒꯨꯝꯕ ꯁꯣꯔꯨꯝꯒꯤ ꯀꯣꯟꯇꯦꯛ ꯅꯝꯕꯔ ꯄꯥꯝꯃꯁꯨ ꯃꯈꯥꯗ ꯄꯤꯔꯤꯕ ꯀꯣꯟꯇꯦꯛ ꯅꯝꯕꯔꯁꯤꯗ ꯀꯣꯟꯇꯦꯛ ꯇꯧꯕꯤꯕ ꯌꯥꯒꯅꯤ꯫ ꯉꯁꯤ ꯑꯩꯒꯤ ꯅꯤꯡꯗ ꯊꯝꯖꯔꯤꯕ ꯒꯥꯔꯤꯁꯤ ꯑꯩꯈꯣꯏꯒꯤ ꯑꯅꯧꯕ ꯍꯦꯛꯇꯔ 3.0 ꯍꯥꯏꯇꯥꯔꯦꯀꯣ꯫ ꯁꯤꯗ ꯑꯅꯧꯕ ꯆꯦꯟꯖꯦꯁ ꯈꯔ ꯂꯥꯛꯀꯅꯤ꯫ ꯑꯅꯧꯕ ꯆꯦꯟꯖꯦꯁ ꯍꯥꯏꯕꯨ ꯑꯩꯈꯣꯏꯒꯤ ꯑꯣꯔꯥ ꯍꯦꯛꯁ ꯒ꯭ꯔꯤꯜꯗ ꯆꯦꯟꯖꯦꯁ ꯈꯔ ꯂꯥꯛꯀꯅꯤ꯫ ꯆꯦꯟꯖꯦꯁꯁꯤ ꯀꯔꯤꯒꯤꯅꯣ ꯍꯥꯏꯔꯒ ꯑꯩꯈꯣꯏ 2019ꯗꯒꯤ ꯉꯁꯤ ꯐꯥꯎꯕꯗ ꯑꯩꯈꯣꯏꯒꯤ ꯍꯦꯛꯇꯔꯅ ꯄꯤꯔꯛꯏꯕ ꯏꯝꯄꯦꯛꯁꯦ, ꯑꯁꯤꯒꯤ ꯃꯥꯒꯤ ꯑꯩꯈꯣꯏꯒꯤ ꯁ꯭ꯇꯔꯦꯡꯊ ꯍꯥꯏꯇꯥꯔꯦ, ꯃꯥꯒꯤ ꯄ꯭ꯔꯤꯁꯤꯖꯟꯁꯤꯕꯨ ꯍꯦꯟꯅ ꯗꯤꯁꯀ꯭ꯔꯥꯏꯕ ꯇꯧꯅꯕ ꯑꯩꯈꯣꯏꯅ ꯒ꯭ꯔꯤꯜꯁꯤ ꯄꯨꯖꯔꯛꯄꯅꯦ, ꯒ꯭ꯔꯤꯜ ꯑꯅꯧꯕ ꯑꯃꯀꯣ꯫ ꯑꯗꯨꯒ ꯃꯃꯥꯡꯒ ꯃꯅꯤꯡꯒꯒꯤ ꯕꯝꯄꯔ ꯆꯦꯟꯖ ꯇꯧꯔꯛꯀꯅꯤ꯫ ꯑꯗꯨꯒ ꯑꯩꯈꯣꯏꯒꯤ ꯑꯦꯂꯣꯏꯁꯤꯁꯨ 18 ꯏꯟꯆꯀꯤ ꯑꯣꯔꯥ ꯕꯣꯜ ꯑꯦꯂꯣꯏ ꯍꯥꯏꯔꯛꯏꯀꯣ꯫ ꯑꯗꯨꯗꯨꯒ ꯑꯅꯧꯕ ꯐꯤꯆꯔ ꯇꯥꯔꯒꯗꯤ ꯑꯩꯈꯣꯏꯒꯤ ꯐꯥꯔꯁ ꯏꯟ ꯁꯦꯒꯃꯦꯟ, ꯑꯩꯈꯣꯏꯒꯤ ꯏꯟꯐꯣꯇꯦꯟꯃꯦꯟꯁꯤꯗꯤ ꯍꯥꯟꯅꯗꯒꯤ ꯂꯥꯔꯖꯦꯁ ꯑꯣꯏꯔꯒ ꯂꯩꯔꯦꯀꯣ꯫ ꯂꯥꯔꯖꯦꯁ ꯍꯥꯏꯔꯒꯗꯤ 14 ꯏꯟꯆꯀꯤ ꯑꯩꯈꯣꯏꯒꯤ ꯏꯟꯐꯣꯇꯦꯟꯃꯦꯟ ꯁ꯭ꯀ꯭ꯔꯤꯟ ꯍꯥꯞꯄꯁꯤ ꯑꯇꯣꯞꯄ ꯒꯥꯔꯤꯗꯗꯤ ꯌꯥꯎꯗꯕꯅꯦꯕ꯫ ꯑꯁꯤꯗ ꯑꯩꯈꯣꯏꯅ ꯑꯅꯧꯕ ꯐꯤꯆꯔ ꯑꯃ ꯍꯥꯞꯄꯦ, ꯑꯥꯏ ꯁ꯭ꯋꯥꯏꯞ ꯍꯥꯏꯅ꯫ ꯑꯥꯏ ꯁ꯭ꯋꯥꯏꯞ ꯍꯥꯏꯔꯒꯗꯤ ꯑꯩꯈꯣꯏꯒꯤ ꯊ꯭ꯔꯤ ꯐꯤꯡꯒꯔꯁꯅꯀꯣ, ꯃꯊꯛꯇ ꯏꯟꯈꯠꯂꯒꯅ ꯑꯩꯈꯣꯏꯒꯤ ꯚꯣꯂ꯭ꯌꯨꯝ ꯏꯟꯀ꯭ꯔꯤꯁ ꯑꯣꯏꯔꯅꯤꯀꯣ, ꯏꯟꯊꯔꯒꯅ ꯚꯣꯂ꯭ꯌꯨꯝ ꯗꯤꯀ꯭ꯔꯤꯁ꯫ ꯑꯗꯨꯒ ꯑꯩꯈꯣꯏꯒꯤ ꯍꯣꯔꯥꯏꯖꯦꯟꯇꯦꯜ ꯁꯨꯃꯥꯏꯅ ꯇꯧꯔꯒꯅ ꯑꯩꯈꯣꯏꯒꯤ ꯏꯁꯩꯒꯤ ꯄ꯭ꯔꯤꯚꯤꯌꯁ ꯇ꯭ꯔꯦꯛ꯫ ꯑꯗꯨꯒ ꯇꯨ ꯐꯤꯡꯒꯔꯁꯅ ꯏꯟꯈꯠꯂꯒꯅ ꯇꯦꯝꯄꯔꯦꯆꯔ ꯏꯟꯀ꯭ꯔꯤꯁ, ꯑꯗꯨꯒ ꯏꯪꯊꯔꯒꯅ ꯗꯤꯀ꯭ꯔꯤꯁ ꯀꯣ꯫ ꯍꯣꯔꯥꯏꯖꯦꯟꯇꯦꯜꯂꯤ ꯑꯃꯨꯛ ꯁ꯭ꯋꯥꯏꯞ ꯇꯧꯔꯒꯅ ꯑꯩꯈꯣꯏꯒꯤ ꯐꯦꯟ ꯁ꯭ꯄꯤꯗ, ꯑꯗꯨꯒ ꯑꯩꯈꯣꯏꯒꯤ ꯏꯟꯐꯣꯇꯦꯟꯃꯦꯟꯒꯤ ꯑꯩꯈꯣꯏꯒꯤ ꯃꯦꯃꯣꯔꯤꯒꯤ ꯁꯥꯏꯖ ꯏꯟꯀ꯭ꯔꯤꯁ ꯇꯧꯖꯔꯦ, 10 GB꯫ ꯑꯗꯨꯗꯨꯒ ꯑꯅꯧꯕ ꯀꯂꯔ ꯑꯅꯤ ꯑꯃ ꯍꯥꯞꯆꯔꯦ, ꯋꯥꯏꯠꯇꯅ ꯄꯔꯜ ꯋꯥꯏꯠ, ꯑꯗꯨꯒ ꯁꯦꯂꯥꯗꯣꯟ ꯕ꯭ꯂꯨ ꯑꯃꯒ ꯂꯥꯛꯀꯅꯤ꯫ ꯑꯗꯨꯒ ꯃꯅꯨꯡꯗ 5 ꯁꯤꯇꯔꯒꯤ ꯍꯦꯛꯇꯔꯗꯅ ꯃꯅꯨꯡꯒꯤ ꯏꯟꯇꯤꯔꯤꯌꯔꯁꯤ ꯑꯔꯕꯥꯟ ꯑꯥꯏꯁ ꯒ꯭ꯔꯦ ꯂꯥꯛꯀꯅꯤꯀꯣ꯫ ꯑꯗꯨꯒ 6 ꯁꯤꯇꯔꯒ 7 ꯁꯤꯇꯔꯒꯗꯅ ꯑꯩꯈꯣꯏꯒꯤ ꯑꯔꯕꯥꯟ ꯇꯦꯟ꯫ ꯑꯗꯨꯒ ꯃꯈꯥ ꯇꯥꯕ ꯑꯩꯈꯣꯏꯒꯤ ꯗꯤꯖꯜꯒꯤꯗ ꯍꯥꯏꯔꯒꯗꯤ ꯅꯦꯛꯁ ꯌꯔ 2026ꯇ ꯗꯤꯖꯜ ꯂꯥꯛꯀꯅꯤ꯫ ꯑꯗꯨꯒ ꯄ꯭ꯔꯥꯏꯁꯤꯡꯒꯤ ꯃꯦꯟ ꯍꯥꯏꯕꯕꯨ ꯑꯩꯈꯣꯏꯒꯤ ꯍꯦꯛꯇꯔꯒꯤ ꯄ꯭ꯔꯥꯏꯁꯤꯡ 11.99ꯗꯒꯤ ꯍꯧꯔꯅꯤ꯫ ꯃꯃꯥꯡꯗꯒꯤ ꯍꯥꯟꯅ ꯍꯦꯛꯇ ꯍꯧꯔꯁꯦ꯫ ꯑꯗꯣ ꯒꯥꯔꯤꯁꯤꯒꯤ ꯃꯥꯒꯤ ꯂꯨꯛꯁꯦ ꯍꯥꯟꯅꯒ ꯌꯦꯡꯕꯗ ꯀꯩꯁꯨ ꯊꯣꯏꯗꯣꯛꯅ ꯆꯦꯟꯖꯦꯁ ꯎꯗꯦ꯫ ꯑꯗꯨꯒ ꯃꯥꯒꯤ ꯒ꯭ꯔꯤꯜꯁꯦ ꯑꯩꯈꯣꯏꯒꯤ ꯑꯧꯔꯥꯒꯤ ꯃꯣꯏꯒꯤ ꯇꯣꯉꯥꯟꯕ ꯑꯧꯔꯥꯅ ꯍꯥꯏꯀꯣ, ꯑꯗꯨꯒꯤ ꯒ꯭ꯔꯤꯜꯒꯤ ꯇꯣꯉꯥꯟꯕ ꯑꯃ ꯁꯤꯗ ꯂꯨꯛꯁꯦ ꯍꯥꯟꯅꯒꯤꯗꯨꯅ ꯈꯤꯇꯪ ꯃꯥꯒꯤ ꯀ꯭ꯔꯣꯝꯁꯦ ꯈꯔ ꯄꯤꯛꯄꯅꯦ, ꯑꯗꯣ ꯁꯤꯗꯅ ꯈꯤꯇꯪ ꯆꯥꯎꯔꯦꯀꯣ, ꯈꯤꯇꯪ ꯆꯥꯎꯅ ꯆꯥꯎꯅ ꯌꯥꯎꯔꯦ ꯗꯤꯖꯥꯏꯟꯁꯦꯀꯣ꯫ ꯑꯗꯨꯅ ꯁꯤꯅ ꯌꯦꯡꯕꯗ ꯍꯦꯟꯅ ꯃꯣꯔ ꯑꯄꯤꯂꯤꯡ ꯑꯣꯏꯕꯒꯤ ꯀꯩꯅꯣ ꯑꯃ ꯑꯗꯨꯝ ꯁꯤꯗ ꯎꯕ ꯐꯪꯉꯤꯀꯣ, ꯁꯤꯁꯦꯀꯣ꯫ ꯑꯗꯨꯒ ꯀ꯭ꯔꯣꯝ ꯇ꯭ꯔꯤꯠꯃꯦꯟꯁꯦ ꯑꯗꯨꯝ ꯌꯦꯡꯕꯤꯔꯣ, ꯁꯤꯒꯤ ꯀ꯭ꯔꯣꯝ ꯇ꯭ꯔꯤꯠꯃꯦꯟꯁꯦ ꯐꯖꯅ ꯂꯩꯀꯣ꯫ ꯀ꯭ꯔꯣꯝꯁꯦ ꯁꯤꯗꯅ ꯈꯤꯇꯪ ꯃꯔꯥꯡ ꯀꯥꯏꯔꯦ ꯍꯥꯏꯇꯥꯔꯦ꯫ ꯑꯗꯨ ꯁꯤꯗ ꯒ꯭ꯂꯣꯁꯤꯗ ꯕ꯭ꯂꯦꯛꯇ ꯁꯨꯃꯥꯏꯅ ꯍꯥꯞꯄꯦꯀꯣ꯫ ꯑꯗꯨꯒ ꯁꯤꯗꯁꯨ LEDꯗ ꯄ꯭ꯔꯣꯖꯦꯛꯇꯔ ꯁꯨꯃꯥꯏꯅ ꯍꯥꯞꯄꯦꯀꯣ꯫ ꯑꯗꯒꯤ ꯁꯦꯟꯁꯔ ꯀꯣ, ꯁꯦꯟꯁꯔꯁꯨ ꯁꯣꯝꯗ ꯑꯅꯤ ꯌꯥꯎꯋꯦꯀꯣ꯫ ꯑꯗꯨꯒ ꯃꯥꯒꯤ ꯏꯟꯖꯤꯟ ꯑꯣꯞꯁꯟꯁꯦ ꯑꯩꯈꯣꯏꯒꯤ 1.5 ꯇꯔꯕꯣ ꯏꯟꯖꯤꯟꯗ ꯂꯥꯛꯀꯗꯣꯏꯅꯤꯀꯣ, ꯄꯦꯇ꯭ꯔꯣꯜꯒꯤ꯫ ꯑꯗꯨꯒ ꯁꯤ ꯍꯧꯖꯤꯛꯀꯤ ꯑꯣꯏꯅ ꯁꯤꯒꯤ ꯃꯥꯒꯤ ꯏꯟꯖꯤꯟꯒꯤ ꯄꯥꯋꯔ ꯐꯤꯒꯔꯁꯦ ꯑꯗꯨꯝ ꯑꯩ ꯁ꯭ꯀ꯭ꯔꯤꯟ ꯑꯗꯨꯝ ꯍꯥꯞꯆꯔꯛꯑꯒꯦꯕꯀꯣ꯫ ꯑꯗ ꯂꯨꯛ ꯋꯥꯏꯁ ꯑꯗꯨꯝ ꯌꯥꯝ ꯀꯟꯅ ꯁꯨꯃꯥꯏꯅ ꯒ꯭ꯔꯤꯜ ꯈꯔ ꯍꯣꯡꯉꯦꯀꯣ꯫ ꯑꯗꯨꯒ ꯃꯥꯒꯤ ꯅꯦꯛꯁꯇ ꯑꯩꯈꯣꯏꯒꯤ ꯁꯤꯒꯤ ꯑꯩꯈꯣꯏꯒꯤ ꯑꯧꯔꯥꯒꯤ ꯗꯤꯖꯥꯏꯟ ꯍꯥꯏꯇꯥꯔꯦ, ꯑꯦꯂꯣꯏ ꯗꯤꯖꯥꯏꯟꯁꯦ, ꯁꯤꯅ ꯑꯃꯨꯛ ꯈꯤꯇꯪ ꯇꯣꯉꯥꯟꯅ ꯂꯣꯏꯅꯃꯛ ꯀꯩꯅꯣ ꯂꯥꯛꯀꯗꯣꯏꯅꯤꯀꯣ, ꯗꯤꯁ ꯕ꯭ꯔꯦꯛ ꯉꯥꯛꯇ ꯂꯥꯛꯀꯅꯤꯀꯣ꯫ ꯃꯅꯤꯡ ꯃꯃꯥꯡ ꯁꯨꯃꯥꯏꯅꯀꯣ꯫ ꯁꯤꯁꯨ ꯂꯣꯏꯅꯃꯛ ꯂꯥꯛꯀꯗꯣꯏꯅꯤꯀꯣ, ꯗꯤꯁꯛ ꯉꯥꯛꯇꯅꯤꯀꯣ꯫ ꯑꯗꯣ ꯁꯨꯃꯥꯏꯅ ꯍꯥꯟꯅ ꯑꯦꯛꯁꯇꯦꯔꯤꯌꯔꯒꯤ ꯍꯥꯟꯅ ꯍꯥꯏꯐꯦꯠꯇꯪ ꯌꯦꯡꯊꯣꯛꯁꯤꯀꯣ꯫ ꯁꯨꯃꯥꯏꯅ ꯎꯕ ꯐꯪꯒꯅꯤ꯫ ꯒ꯭ꯔꯤꯜꯁ ꯁꯨꯃꯥꯏꯅ ꯑꯗꯨꯝ ꯎꯕ ꯐꯪꯉꯅꯤ ꯃꯥꯒꯤ ꯀꯩꯅꯣꯁꯦ꯫ ꯑꯗꯨꯒ ꯁꯤꯒꯤ ꯃꯥꯒꯤ ꯃꯅꯤꯡꯒꯤ ꯁꯤꯒꯤ ꯕꯝꯄꯔꯒꯤ ꯗꯤꯖꯥꯏꯟꯁꯦ ꯁꯤꯃ ꯈꯤꯇꯪ ꯍꯥꯟꯅꯗꯒꯤ ꯈꯤꯇꯪ ꯁꯤ ꯆꯦꯟꯖꯦꯁ ꯑꯃꯁꯨ ꯎꯕ ꯐꯪꯉꯤꯀꯣ꯫ ꯑꯗꯨ ꯁꯤꯗ ꯁꯦꯟꯁꯔ ꯌꯥꯎꯔꯦ, ꯁꯦꯟꯁꯔꯁꯤꯗ ꯑꯅꯤ ꯌꯥꯎꯋꯦꯀꯣ꯫ ꯑꯗꯨꯒ ꯁꯣꯝꯗ ꯑꯃꯒ, ꯁꯦꯟꯁꯔ ꯃꯔꯤ ꯍꯥꯏꯇꯥꯔꯦꯀꯣ ꯌꯥꯎꯔꯤꯁꯦ꯫ ꯑꯗꯨ ꯁꯤꯗ ꯃꯥꯒꯤ ꯕꯦꯖꯤꯡ ꯍꯦꯛꯇꯔ ꯄ꯭ꯂꯁ, ꯑꯗꯨꯒ ꯑꯗꯥꯁ ꯀꯣ, ꯑꯗꯒꯤ ꯂꯣꯏꯅꯃꯛ ꯂꯣꯏ ꯌꯥꯎꯔꯦ ꯍꯥꯏꯇꯥꯔꯦ꯫ ꯁꯥꯔꯛ ꯐꯤꯟ ꯑꯦꯟꯇꯤꯅꯥꯁꯨ ꯌꯥꯎꯔꯦ, ꯔꯤꯌꯔ ꯋꯥꯏꯄꯔꯁꯨ ꯌꯥꯎꯔꯦ, ꯁꯤ ꯀꯩꯅꯣꯁꯨ ꯌꯥꯎꯔꯦ, ꯗꯤꯐꯣꯒꯔ ꯀꯣ, ꯑꯗꯩ ꯁꯤꯁꯨ ꯌꯥꯎꯔꯦ ꯍꯥꯏꯇꯥꯔꯦ꯫ ꯍꯥꯏ ꯃꯥꯎꯟꯇꯦꯠ ꯁ꯭ꯇꯣꯞ ꯂꯦꯝꯞꯁꯨ ꯌꯥꯎꯔꯦ꯫ ꯑꯗꯨꯝ ꯒꯥꯔꯤꯁꯤꯒꯤ ꯃꯥꯒꯤ ꯗꯥꯏꯃꯦꯟꯁꯟꯁꯨ ꯑꯩ ꯑꯗꯨꯝ ꯁ꯭ꯀ꯭ꯔꯤꯟ ꯑꯗꯨꯝ ꯍꯥꯞꯄꯛꯀꯦꯕꯀꯣ꯫ ꯑꯗꯨꯝ ꯒꯥꯔꯤꯁꯦ ꯌꯥꯝꯅ ꯑꯩꯈꯣꯏꯒꯤ ꯀꯩ ꯍꯥꯏꯇꯥꯔꯦ, ꯗꯥꯏꯃꯦꯟꯁꯟ, ꯑꯗꯩ ꯃꯥꯒꯤ ꯂꯦꯡꯊ ꯀꯣ, ꯁꯨꯝ ꯌꯦꯡꯉꯛꯄ ꯀꯥꯟꯗ ꯌꯥꯝꯅ ꯆꯥꯎꯕ ꯑꯗꯨꯝꯕ ꯃꯣꯏꯁꯦ ꯑꯩꯈꯣꯏꯒꯤ ꯀꯝꯄꯤꯠ ꯇꯧꯕ ꯌꯥꯕ ꯒꯥꯔꯤꯁꯤꯡ ꯍꯥꯏꯔꯒꯗꯤ ꯑꯩꯈꯣꯏꯒꯤ ꯍꯦꯔꯤꯌꯔ ꯀꯣ, ꯑꯗꯩ ꯁꯐꯥꯔꯤ, ꯑꯗꯒꯤ XUV 700, ꯃꯣꯏꯒꯤ ꯀꯩꯅꯣꯗ ꯁꯦꯒꯃꯦꯟꯗ ꯂꯩꯕ ꯑꯗꯨꯝꯕ ꯃꯈꯜꯒꯤ ꯒꯥꯔꯤꯁꯨ ꯑꯣꯏꯗꯣꯏꯅꯤꯀꯣ꯫ ꯑꯗꯨꯒ ꯃꯥꯒꯤ ꯑꯩꯈꯣꯏꯒꯤ ꯇ꯭ꯔꯥꯟꯁꯃꯤꯁꯟꯁꯦ ꯑꯩꯈꯣꯏꯒꯤ ꯃꯈꯜ, ꯑꯩꯈꯣꯏꯒꯤ ꯃꯦꯅꯨꯋꯦꯜꯗ ꯑꯃ ꯂꯥꯛꯀꯅꯤ, ꯑꯗꯨꯒ ꯑꯩꯈꯣꯏꯒꯤ ꯃꯥꯒꯤ ꯀꯩꯅꯣꯗ ꯑꯃ ꯂꯥꯛꯀꯅꯤ, CVTꯗꯀꯣ, ꯄꯦꯇ꯭ꯔꯣꯜꯒꯤꯁꯦ꯫ ꯑꯗꯨꯒ ꯃꯥꯁꯤ ꯑꯩꯈꯣꯏꯒꯤ ꯀꯩꯅꯣꯗ ꯃꯥꯒꯤ ꯄ꯭ꯔꯥꯏꯁ ꯁ꯭ꯇꯥꯔꯇꯤꯡꯁꯦꯀꯣ, ꯌꯥꯝꯅ ꯀꯩ ꯍꯥꯏꯇꯥꯔꯦ, ꯌꯥꯝ ꯄ꯭ꯔꯥꯏꯁꯁꯦ ꯍꯥꯟꯅꯗꯒꯤ ꯍꯦꯟꯅ ꯍꯣꯡꯊꯔꯒ ꯍꯥꯏꯇꯥꯔꯦ, ꯑꯩꯈꯣꯏꯒꯤ ꯑꯦꯛꯁ ꯁꯣꯔꯨꯝꯗ ꯑꯩꯈꯣꯏꯒꯤ ꯁ꯭ꯇꯥꯔꯇꯤꯡꯁꯦ 11.99 ꯂꯥꯛꯁ ꯍꯥꯏꯇꯥꯔꯦꯀꯣ꯫ ꯑꯗꯨꯝ ꯁꯦꯒꯃꯦꯟꯗ ꯑꯗꯨꯝ ꯌꯥꯝꯅ ꯄ꯭ꯔꯥꯏꯁꯁꯦ ꯔꯤꯖꯅꯦꯕꯜ ꯑꯣꯏꯕ ꯄ꯭ꯔꯥꯏꯁꯇ ꯂꯣꯟꯆ ꯇꯧꯔꯦ ꯍꯥꯏꯇꯥꯔꯦ MGꯁꯦ꯫ ꯁꯤ ꯑꯗꯨꯝ ꯌꯥꯝꯅ ꯆꯥꯟꯅꯕ, ꯄ꯭ꯔꯥꯏꯁꯀ ꯆꯥꯟꯅꯕ ꯑꯗꯨꯝꯕ ꯒꯥꯔꯤ ꯑꯗꯨꯝ ꯑꯣꯏꯒꯗꯣꯏꯅꯤꯀꯣ꯫ ꯑꯗꯣ ꯒꯣꯁ ꯑꯞ ꯇꯨ ꯄ꯭ꯔꯥꯏꯁꯁꯦ 11.99ꯗꯒꯤ ꯍꯧꯔꯒ ꯒꯣꯁ ꯑꯞ ꯇꯨ ꯑꯩꯈꯣꯏ ꯑꯔꯥꯎꯟ 19, 18, 19 ꯁ꯭ꯋꯥꯏꯒꯤ ꯆꯥꯡꯁꯤꯗ ꯂꯥꯛꯀꯅꯤꯀꯣ꯫ ꯑꯗꯣ ꯑꯣꯀꯦ, ꯃꯅꯨꯡꯗ ꯑꯃꯨꯛ ꯆꯪꯉꯒ ꯑꯩꯈꯣꯏꯒꯤ ꯑꯦꯛꯁꯇꯦꯔꯤꯌꯔꯒꯤ ꯂꯣꯏꯔ ꯃꯇꯨꯡꯗ ꯃꯅꯨꯡꯗ ꯑꯃꯨꯛ ꯆꯪꯉꯒ ꯑꯃꯨꯛ ꯌꯦꯡꯁꯤꯀꯣ, ꯀꯔꯤ ꯀꯔꯤ ꯑꯍꯣꯡꯕ ꯆꯦꯟꯖꯦꯁ ꯂꯥꯛꯄ ꯈꯣꯠꯄ ꯃꯌꯥꯝꯗꯣ ꯌꯦꯡꯉꯁꯤꯀꯣ꯫ ꯁꯤ ꯂꯩꯔꯦ꯫ ꯁꯤ ꯃꯅꯤꯡꯒꯤ ꯕꯦꯛ ꯀꯦꯃꯦꯔꯥꯗꯣ ꯑꯣꯏꯗꯣꯏꯅꯤꯀꯣ ꯁꯤꯅ꯫ ꯃꯅꯤꯡꯒꯤ ꯑꯗꯣ ꯁꯤ ꯑꯩꯈꯣꯏꯒꯤ ꯇꯦꯜ ꯒꯦꯠꯁꯦ ꯑꯩꯈꯣꯏꯒꯤ ꯑꯣꯇꯣꯃꯦꯇꯤꯛ ꯑꯣꯏꯔꯦꯕꯀꯣ꯫ ꯑꯩꯈꯣꯏꯒꯤ ꯀꯩꯅꯣꯗꯒꯤ, ꯁꯣꯗꯒꯤ ꯑꯗꯨꯝ ꯍꯥꯡꯉꯁꯨ ꯌꯥꯔꯦ꯫ ꯌꯦꯡꯁꯤꯀꯣ ꯍꯥꯏꯐꯦꯠꯇꯪ꯫ ꯁꯤ ꯑꯗꯨꯝ ꯑꯣꯇꯣꯃꯦꯇꯤꯛ ꯑꯗꯨꯝ ꯔꯤꯂꯤꯁ ꯇꯧꯔꯛꯑꯦꯕꯀꯣ, ꯁꯨꯃꯥꯏꯅ꯫ ꯑꯗꯣ ꯌꯥꯝꯅ ꯊꯤꯅ ꯑꯦꯗꯚꯥꯟꯁ ꯑꯣꯏꯕ ꯇꯦꯛꯅꯣꯂꯣꯖꯤ ꯍꯥꯏꯇꯥꯔꯦ꯫ ꯑꯗꯨꯝ ꯑꯌꯥꯝꯕ ꯐꯤꯆꯔꯁꯤꯡꯁꯦ ꯂꯣꯏꯅꯃꯛ ꯌꯥꯝ ꯐꯖꯅ ꯀꯩꯅꯣ ꯇꯧꯔꯦ꯫ ꯑꯗꯣ ꯁꯤ 7 ꯁꯤꯇꯔ ꯑꯣꯏꯗꯣꯏꯅꯦꯕꯀꯣ꯫ ꯑꯗꯣ ꯁꯤꯠꯁꯦ ꯑꯩꯈꯣꯏꯒꯤ ꯁꯨꯃꯥꯏꯅ ꯐꯣꯜ ꯇꯧꯕ ꯌꯥꯏꯑꯕꯀꯣ꯫ ꯑꯗꯣ ꯁꯤ ꯃꯥꯒꯤ ꯁ꯭ꯄꯦꯁꯁꯦ, ꯑꯦꯔꯤꯌꯥꯁꯦ, ꯕꯨꯠ ꯁ꯭ꯄꯦꯁꯁꯦ ꯑꯩꯈꯣꯏꯒꯤ 587ꯀꯤ ꯃꯥꯒꯤ ꯕꯨꯠ ꯁ꯭ꯄꯦꯁꯀꯤ ꯆꯥꯡꯗ ꯑꯣꯏꯅꯦꯕꯀꯣ꯫ ꯑꯗꯨꯒ ꯃꯥꯒꯤ ꯂꯣꯗꯤꯡ ꯑꯦꯔꯤꯌꯥ ꯍꯥꯏꯇꯥꯔꯦꯀꯣ, ꯁꯤꯁꯨ ꯌꯥꯝ ꯀꯟꯅ ꯂꯩꯇꯦ ꯍꯥꯏꯇꯥꯔꯦ꯫ ꯑꯗꯨꯅ ꯄꯣꯠ ꯆꯩ ꯊꯥꯡꯗꯣꯛ ꯊꯥꯡꯖꯤꯟ ꯇꯧꯕꯗꯁꯨ ꯌꯥꯝꯅ ꯅꯨꯡꯉꯥꯏꯒꯗꯧꯕ ꯑꯗꯨꯝꯕ ꯃꯈꯜꯒꯤ ꯑꯣꯏꯌꯦꯕꯀꯣ꯫ ꯑꯗꯣ ꯍꯣꯔꯦꯟ ꯑꯩ ꯃꯅꯨꯡꯗ ꯀꯥꯈꯠꯂꯛꯑꯀꯥꯟꯗ ꯃꯅꯨꯡꯒꯤ ꯑꯦꯛꯁꯄꯤꯔꯤꯌꯦꯟꯁꯇꯣ ꯑꯗꯨꯁꯨ ꯑꯩ ꯍꯥꯏꯐꯦꯠꯇꯪ ꯃꯌꯥꯝꯗ ꯁꯤꯌꯔ ꯇꯧꯖꯔꯛꯀꯦꯕꯀꯣ꯫ ꯑꯗꯒꯤ ꯁꯣꯝꯗꯒꯤ ꯁꯨꯝ ꯎꯠꯄ ꯌꯥꯕꯗ ꯑꯩꯈꯣꯏꯒꯤ ꯕꯨꯠ ꯔꯤꯗꯤꯡ ꯂꯦꯝꯞ ꯁꯤꯗ ꯌꯥꯎꯋꯦꯀꯣ꯫ ꯑꯗꯨꯒ ꯁ꯭ꯄꯤꯀꯔꯁꯨ ꯁꯤ ꯃꯅꯤꯡꯗꯁꯨ ꯌꯥꯎꯔꯦ ꯀꯣ, ꯑꯩꯠ ꯁ꯭ꯄꯤꯀꯔ ꯀꯣ, ꯇ꯭ꯋꯤꯇꯔꯒ ꯂꯣꯏꯅꯅ ꯌꯥꯎꯔꯅꯤꯀꯣ꯫ ꯑꯗꯣ ꯁꯤꯗ ꯈꯨꯠ ꯄꯥꯏꯐꯝ ꯑꯃꯁꯨ ꯄꯥꯜꯂꯦꯀꯣ꯫ ꯑꯗꯨꯒ ꯁꯤꯗꯩꯁꯤꯗ ꯑꯩꯈꯣꯏꯒꯤ ꯅꯝꯃꯀꯥꯟꯗ ꯃꯊꯟꯇ ꯑꯗꯨꯝ ꯕꯨꯠꯁꯦ ꯑꯗꯨꯝ ꯃꯊꯟꯇ ꯈꯨꯝꯖꯤꯟꯈꯤꯗꯣꯏꯅꯦꯕꯀꯣ꯫ ꯌꯦꯡꯁꯤꯀꯣ ꯑꯃꯨꯛꯇꯪ꯫ ꯁꯨꯃꯥꯏꯅ ꯅꯝꯃꯀꯥꯟꯗ ꯑꯗꯨꯝ ꯁꯨꯃꯥꯏꯅ ꯇꯧꯔꯒ ꯃꯊꯟꯇ ꯑꯗꯨꯝ ꯑꯣꯇꯣꯃꯦꯇꯤꯛ ꯑꯣꯏꯅ ꯈꯨꯝꯖꯤꯟꯕ ꯍꯥꯏꯇꯥꯔꯦ꯫ ꯑꯗꯨꯒ ꯁꯤꯒꯤ ꯄꯨꯔꯥ ꯐꯨꯜꯂꯤ ꯀꯅꯦꯛꯇꯦꯠ ꯑꯣꯏꯔꯛꯑꯅꯤ꯫ ꯑꯗꯨꯒ ꯁꯤ LED ꯉꯥꯛꯇꯅꯤ꯫ ꯑꯗꯨꯒ ꯁꯤꯀ꯭ꯋꯦꯟꯁꯤꯌꯦꯜ ꯑꯩꯈꯣꯏ ꯇꯔꯟ ꯏꯟꯗꯤꯀꯦꯇꯔꯗ ꯂꯥꯛꯀꯗꯣꯏꯅꯤꯀꯣ ꯁꯤꯁꯦ꯫ ꯑꯗꯣ ꯃꯅꯨꯡꯗ ꯑꯃꯨꯛ ꯀꯥꯈꯠꯂꯒ ꯌꯦꯡꯁꯦꯕꯀꯣ꯫ ꯑꯗꯨꯒ ꯃꯥꯒꯤ ꯑꯦꯂꯣꯏꯒꯤ ꯗꯤꯖꯥꯏꯟ ꯑꯗꯨꯝ ꯌꯥꯝꯅ ꯐꯖꯕ ꯑꯃ ꯑꯗꯨꯝ ꯑꯣꯏꯌꯦꯕꯀꯣ꯫ ꯑꯗꯣ ꯁꯤꯒꯤ ꯑꯦꯂꯣꯏꯒꯤ ꯗꯤꯖꯥꯏꯟꯁꯦ ꯃꯣꯏꯒꯤ ꯑꯧꯔꯥꯒꯤ ꯑꯣꯏꯅ ꯇꯣꯉꯥꯟꯕ ꯃꯃꯤꯡ ꯑꯃ ꯍꯥꯏꯔꯤ꯫ ꯑꯗꯨꯒ ꯑꯩꯈꯣꯏꯒꯤ ꯁꯤꯒꯤ ꯀꯅꯥꯒꯨꯝꯕ ꯏꯆꯤꯟ ꯏꯅꯥꯎꯁꯤꯡꯅ ꯑꯩꯈꯣꯏꯒꯤ ꯍꯥꯏꯔꯤꯕ ꯒꯥꯔꯤꯁꯤ ꯀꯟꯁꯤꯗꯔ ꯇꯧꯕꯒꯤ ꯃꯥꯒꯤ ꯃꯔꯝ ꯈꯔ ꯑꯩ ꯍꯥꯏꯐꯦꯠꯇꯪ ꯍꯥꯏꯖꯔꯛꯀꯦꯕꯀꯣ꯫ ꯌꯥꯝꯅ ꯑꯩꯈꯣꯏ ꯚꯦꯂꯨ ꯐꯣꯔ ꯃꯅꯤ ꯑꯣꯏꯕꯀꯣ꯫ ꯑꯩꯈꯣꯏꯒꯤ 1.5 ꯇꯔꯕꯣ ꯏꯟꯖꯤꯟꯗ ꯃꯥꯒꯤ ꯄ꯭ꯔꯥꯏꯁ ꯄꯣꯏꯟꯠꯁꯦ 11.99 ꯑꯣꯏꯕꯁꯦ, ꯁꯤꯁꯤꯅ ꯃꯔꯝ ꯑꯣꯏꯔꯀꯥꯟꯗ ꯌꯥꯝ ꯚꯦꯂꯨ ꯐꯣꯔ ꯃꯅꯤ ꯑꯣꯏꯕꯀꯣ꯫ ꯑꯗꯨꯒ ꯑꯩꯈꯣꯏꯒꯤ ꯃꯥꯁꯦ ꯑꯩꯈꯣꯏꯒꯤ ꯃꯥꯒꯤ ꯂꯦꯡꯁꯦ 4.7 ꯃꯤꯇꯔꯒꯤ ꯆꯥꯡꯗ ꯑꯣꯏꯌꯦꯕꯀꯣ꯫ ꯑꯗꯨꯅ ꯃꯔꯝ ꯑꯣꯏꯔꯀꯥꯟꯗ ꯑꯩꯈꯣꯏ ꯑꯌꯥꯝꯕ ꯑꯩꯈꯣꯏꯒꯤ ꯁꯤꯒꯤ ꯁꯦꯒꯃꯦꯟꯗ ꯂꯩꯕꯁꯦ 4.34 ꯀꯣ, ꯁꯨꯃꯥꯏꯅ ꯆꯥꯡ ꯂꯩꯌꯦꯕꯀꯣ꯫ ꯑꯗꯣ ꯁꯤꯅ 4.7 ꯑꯣꯏꯕ꯫ ꯑꯗꯒꯤ ꯃꯥꯒꯤ ꯂꯦꯡ, ꯋꯦꯠ, ꯑꯗꯒꯤ ꯍꯥꯏꯠꯀꯣ, ꯑꯗꯨꯝ ꯑꯌꯥꯝꯕ ꯂꯣꯏ ꯐꯖꯔꯦꯕꯀꯣ꯫ ꯁꯤꯁꯦ ꯌꯥꯝ ꯁ꯭ꯄꯦꯁꯤꯌꯁ ꯑꯣꯏꯕ ꯍꯥꯏꯇꯥꯔꯦ ꯃꯅꯨꯡꯗꯣ꯫ ꯑꯗꯨꯒ ꯅꯝꯕꯔ 4ꯗ ꯑꯩꯈꯣꯏꯒꯤ ꯐꯤꯆꯔꯁꯦ, ꯐꯤꯆꯔꯁꯨ ꯑꯗꯨꯝ ꯌꯥꯝꯅ, ꯀꯩ ꯍꯥꯏꯇꯥꯔꯦ, ꯌꯥꯝ ꯌꯥꯝꯕ ꯍꯥꯏꯇꯥꯔꯦ ꯐꯤꯆꯔꯁꯨ꯫ ꯑꯗꯒꯤ ꯑꯃꯨꯛ ꯁꯤꯒꯤ ꯃꯥꯒꯤ ꯀꯩꯅꯣꯁꯤꯗ ꯑꯃꯨꯛ ꯍꯦꯚꯤ ꯏꯟꯖꯤꯟ ꯍꯥꯏꯇꯥꯔꯦ, 1.5 ꯇꯔꯕꯣ ꯂꯥꯛꯀꯗꯣꯏꯅꯦꯕꯀꯣ꯫ ꯑꯗꯨꯅ ꯃꯥꯒꯤ ꯑꯗꯨꯝ ꯄꯔꯐꯣꯔꯃꯦꯟꯁ, ꯑꯗꯒꯤ ꯃꯥꯒꯤ BHP, ꯑꯗꯒꯤ ꯅ꯭ꯌꯨꯇꯟ ꯃꯤꯇꯔꯁꯦ ꯑꯗꯨꯝ ꯋꯥꯡꯉꯦꯕꯀꯣ꯫ 143 PS ꯂꯥꯛꯀꯅꯤ, ꯑꯗꯨꯒ 250 ꯅ꯭ꯌꯨꯇꯟ ꯃꯤꯇꯔ ꯁꯨꯃꯥꯏꯅ ꯂꯥꯛꯀꯅꯦꯕꯀꯣ ꯇꯔꯕꯣ ꯁꯤꯒꯤꯁꯦ꯫ ꯑꯗꯨꯒ ꯑꯃꯨꯛ ꯑꯩꯈꯣꯏꯒꯤ ꯃꯥꯒꯤ ꯔꯣꯗ ꯄ꯭ꯔꯖꯦꯟꯁ ꯍꯥꯏꯇꯥꯔꯦꯀꯣ, ꯔꯣꯗ ꯄ꯭ꯔꯖꯦꯟꯁꯁꯤꯁꯨ ꯌꯥꯝꯅ ꯑꯗꯨꯝ ꯒꯥꯔꯤꯁꯦ ꯆꯥꯎꯔꯒ ꯌꯥꯝꯅ ꯐꯖꯕ ꯍꯥꯏꯇꯥꯔꯦ, ꯆꯥꯎꯔꯒ꯫ ꯑꯗꯨꯅ ꯑꯩꯈꯣꯏ ꯔꯣꯗ ꯄ꯭ꯔꯖꯦꯟꯁꯁꯤꯁꯨ ꯈꯤꯇꯪ ꯑꯗꯨꯝ ꯑꯣꯏꯒꯅꯤ ꯍꯥꯏꯇꯥꯔꯦ꯫ ꯑꯗꯨꯒ ꯃꯥꯒꯤ ꯑꯩꯈꯣꯏꯒꯤ ꯁꯤꯠ ꯀꯦꯄꯥꯁꯤꯇꯤ ꯔꯣꯝꯗ ꯌꯦꯡꯉꯛꯄ ꯀꯥꯟꯗ ꯑꯩꯈꯣꯏꯒꯤ ꯀꯅꯥꯒꯨꯝꯕ ꯏꯆꯤꯟ ꯏꯅꯥꯎꯁꯤꯡꯅ ꯑꯩꯈꯣꯏꯒꯤ ꯐꯦꯃꯤꯂꯤ ꯃꯦꯝꯕꯔꯒꯤ ꯃꯇꯨꯡ ꯏꯟꯅ ꯍꯥꯏꯇꯥꯔꯦ, 5 ꯁꯤꯇꯔ, 6 ꯁꯤꯇꯔ, 7 ꯁꯤꯇꯔ ꯁꯨꯃꯥꯏꯅ ꯇꯧꯔꯀꯥꯟꯗ ꯑꯩꯈꯣꯏꯒꯤ ꯃꯥꯒꯤ ꯑꯣꯞꯁꯟꯁꯦ ꯁꯤꯗ ꯑꯗꯨꯝ ꯐꯪꯕ ꯍꯥꯏꯇꯥꯔꯦ꯫ ꯑꯗꯨꯒ ꯑꯃꯨꯛ ꯑꯩꯈꯣꯏꯒꯤ ꯄ꯭ꯔꯥꯏꯁꯇꯨꯒꯤ ꯃꯇꯨꯡ ꯏꯟꯅ ꯃꯥꯒꯤ ꯇꯣꯔꯛ ꯀꯣ, ꯃꯥꯒꯤ ꯄꯋꯥꯔꯁꯦ ꯁꯤ ꯐꯪꯕꯁꯦ, ꯁꯤꯁꯨ ꯃꯔꯝ ꯑꯃ ꯑꯣꯏ꯫ ꯑꯗꯨꯒ ꯑꯃꯨꯛ ꯃꯥꯒꯤ ꯕꯦꯇꯔ ꯁ꯭ꯇꯦꯕꯤꯂꯤꯇꯤ ꯀꯣ, ꯃꯥꯒꯤ ꯁ꯭ꯇꯦꯕꯤꯂꯤꯇꯤꯁꯦ ꯐꯖꯅ ꯂꯩꯔꯦ, ꯃꯔꯝꯗꯤ ꯃꯥꯒꯤ ꯋꯤꯜ ꯕꯦꯁꯁꯦ 2750 mmꯒꯤ ꯆꯥꯡꯗ ꯑꯣꯏꯌꯦꯕꯀꯣ꯫ ꯑꯗꯨꯅ ꯃꯔꯝ ꯑꯣꯏꯔꯀꯥꯟꯗ ꯒꯥꯔꯤꯁꯦ ꯑꯩꯈꯣꯏꯒꯤ ꯍꯥꯏꯌꯔ ꯁ꯭ꯄꯤꯗꯇ ꯂꯥꯛꯄ ꯀꯥꯟꯗ ꯁ꯭ꯇꯦꯕꯤꯂꯤꯇꯤꯁꯦ ꯑꯗꯨꯛꯀꯤ ꯃꯇꯤꯛ ꯂꯩꯔꯅꯦꯕꯀꯣ꯫ ꯁꯤꯅꯤ ꯑꯩꯈꯣꯏꯒꯤ ꯃꯔꯨꯑꯣꯏꯕ ꯃꯥꯒꯤ ꯔꯤꯖꯟꯗꯣ, ꯑꯩꯈꯣꯏꯒꯤ ꯒꯥꯔꯤꯁꯦ ꯁꯤ ꯂꯩꯕꯒꯤ ꯔꯤꯖꯟꯗꯣ ꯁꯤꯅ ꯃꯔꯨꯑꯣꯏꯕ ꯃꯔꯝ ꯑꯃ ꯑꯣꯏ ꯍꯥꯏꯇꯥꯔꯦꯀꯣ꯫ ꯑꯗꯣ ꯁꯤꯗꯁꯨ ꯑꯩꯈꯣꯏꯒꯤ ꯁꯤ ꯀꯦꯃꯦꯔꯥ ꯌꯥꯎꯋꯦꯕ, 360 ꯗꯤꯒ꯭ꯔꯤ ꯀꯦꯃꯦꯔꯥ ꯑꯣꯏꯔꯛꯀꯅꯤꯀꯣ꯫ ꯑꯗꯒꯤ ꯁꯤꯒꯤ ꯁꯤꯗꯁꯨ ꯀꯦꯃꯦꯔꯥ ꯂꯩꯔꯦꯀꯣ ꯐ꯭ꯔꯟꯒꯤ꯫ ꯑꯗꯨꯒ ꯁꯤꯗ ꯑꯗꯥꯁꯀꯤ ꯂꯦꯚꯦꯜꯒꯤ ꯃꯥꯒꯤ ꯔꯦꯗꯥꯔ ꯀꯣ, ꯑꯗꯒꯤ ꯔꯦꯟ ꯁꯦꯟꯁꯤꯡ ꯋꯥꯏꯄꯔꯁꯤꯁꯨ ꯀꯦꯃꯦꯔꯥ ꯌꯥꯎꯋꯦꯕꯀꯣ꯫ ꯑꯗꯣ ꯑꯩ ꯏꯟꯇꯔꯤꯌꯔꯗ ꯑꯃꯨꯛ ꯆꯪꯉꯒ ꯃꯥꯒꯤ ꯃꯅꯨꯡꯒꯤ ꯁ꯭ꯄꯦꯁꯇꯨ ꯍꯥꯏꯐꯦꯠ ꯁꯨꯝ ꯌꯦꯡꯃꯤꯟꯅꯕꯒꯤ ꯇꯥꯟꯖꯥꯗꯣ ꯂꯧꯔꯛꯀꯦꯕꯀꯣ꯫ ꯑꯗꯣ ꯁꯤꯒꯤ ꯀ꯭ꯔꯣꯝ ꯇ꯭ꯔꯤꯠꯃꯦꯟꯒꯁꯤ ꯌꯥꯝ ꯐꯖꯅ ꯌꯥꯎꯔꯤ ꯀꯣ꯫ ꯑꯩ ꯁꯤ ꯁꯤꯜꯚꯔ ꯐꯤꯅꯤꯁꯇ ꯇꯧꯔꯒ ꯔꯨꯐ ꯔꯦꯜꯒꯁꯦꯀꯣ꯫ ꯑꯗꯣ ꯑꯩ ꯆꯪꯉꯒ ꯍꯥꯏꯐꯦꯠ ꯌꯦꯡꯃꯤꯟꯅꯁꯦꯀꯣ꯫ ꯁꯦꯀ꯭ꯋꯦꯟꯁꯤꯌꯦꯜꯁꯦ ꯁꯨꯃꯥꯏꯅ ꯎꯒꯅꯤꯀꯣ, ꯃꯅꯤꯡꯒꯤꯁꯨ ꯇꯔꯟ ꯏꯟꯗꯤꯀꯦꯇꯔꯁ꯫ ꯑꯣꯀꯦ꯫ ꯁꯤ ꯂꯩꯔꯦ꯫ ꯃꯥꯒꯤ ꯏꯟꯇꯔꯤꯌꯔꯁꯦ, ꯃꯥꯒꯤ ꯗ꯭ꯌꯨꯑꯦꯜ ꯇꯣꯟ ꯀꯂꯔ ꯍꯥꯏꯇꯥꯔꯦ꯫ ꯁꯤꯅ ꯑꯩꯈꯣꯏꯒꯤ ꯐꯦꯕ꯭ꯔꯤꯛ ꯑꯣꯏꯔꯦ꯫ ꯁꯤꯅ ꯂꯦꯗꯔ ꯔꯦꯞ ꯑꯣꯏꯔꯦꯀꯣ꯫ ꯑꯗꯩ ꯒ꯭ꯂꯣꯁꯤ ꯐꯤꯅꯤꯁꯀ, ꯑꯗꯩ ꯇꯦꯛꯁꯆꯔꯗꯤ ꯑꯣꯏꯗ꯭ꯔꯦ꯫ ꯁꯤꯗ ꯑꯩꯈꯣꯏ ꯀꯥꯔꯕꯟ ꯐꯥꯏꯕꯔꯒꯤ ꯃꯑꯣꯡꯗ ꯌꯥꯎꯋꯦꯕꯀꯣ꯫ ꯑꯗꯩ ꯍ꯭ꯌꯨꯖ ꯕꯣꯇꯜ ꯍꯣꯜꯗꯔ ꯌꯥꯎꯔꯦ꯫ ꯑꯗꯒꯤ ꯁ꯭ꯀꯐ ꯄ꯭ꯂꯦꯠ MGꯗ ꯃꯣꯔꯤꯁ ꯒꯔꯦꯖꯀꯤ ꯁꯨꯃꯥꯏꯅ ꯌꯥꯎꯋꯦꯕꯀꯣ꯫ ꯑꯩꯈꯣꯏꯒꯤ ꯃꯅꯤꯡꯗꯒꯤ ꯌꯦꯡꯉꯛꯄꯗ ꯁꯨꯃꯥꯏꯅ ꯑꯩꯈꯣꯏꯒꯤ ꯐ꯭ꯔꯟ ꯗꯦꯁꯕꯣꯔꯗꯁꯦ ꯁꯨꯃꯥꯏꯅ ꯎꯕ ꯐꯪꯒꯅꯤꯀꯣ꯫ ꯌꯥꯝ ꯊꯤꯅ ꯀ꯭ꯂꯥꯁꯤ ꯑꯣꯏꯔꯒ ꯌꯥꯝꯅ ꯄ꯭ꯔꯤꯃꯤꯌꯝ ꯑꯣꯏꯕ ꯑꯗꯨꯝꯕ ꯃꯈꯜꯒꯤ ꯒꯥꯔꯤ ꯑꯣꯏꯀꯣ꯫ ꯑꯌꯥꯝꯕꯅ ꯑꯩꯈꯣꯏꯒꯤ MGꯒꯤ ꯒꯥꯔꯤꯁꯤꯡꯁꯦ ꯑꯩꯈꯣꯏꯒꯤ ꯑꯗꯨꯝ ꯌꯥꯝꯅ ꯀ꯭ꯂꯥꯁꯤ ꯑꯣꯏꯕ ꯑꯗꯨꯝꯕ ꯃꯈꯜꯒꯤ ꯌꯥꯝꯅ ꯄ꯭ꯔꯤꯃꯤꯌꯝ ꯑꯣꯏꯕ ꯑꯃ ꯑꯗꯨꯝ ꯑꯣꯏꯀꯣ꯫ ꯑꯗꯨꯒ ꯑꯗꯨꯅꯦ ꯑꯩꯒꯤ ꯍꯧꯖꯤꯛ ꯂꯩꯔꯤꯕ ꯑꯩꯒꯤ ꯀꯝꯐꯔꯠ, ꯐꯝꯕꯒꯤ ꯃꯅꯤꯡꯒꯤ ꯁꯤꯠꯀꯤ ꯀꯝꯐꯔꯠꯁꯦ ꯑꯗꯨꯝ ꯂꯦꯒꯔꯨꯝ ꯌꯥꯝ ꯃꯔꯥꯡ ꯀꯥꯏꯅ ꯂꯩꯔꯦꯀꯣ꯫ ꯑꯗꯨꯒ ꯃꯤ ꯑꯍꯨꯝ ꯐꯝꯕ ꯑꯗꯨꯝ ꯃꯔꯥꯡ ꯀꯥꯏꯅ ꯐꯖꯅ ꯐꯝꯕ ꯌꯥꯔꯅꯤ꯫ ꯑꯗꯨꯒ ꯍꯦꯗ ꯔꯨꯝꯁꯨ ꯌꯦꯡꯕꯤꯔꯣ, ꯑꯗꯨꯝ 6 ꯐꯤꯠ ꯐꯥꯎ ꯑꯔꯥꯎꯟ ꯐꯖꯅ ꯑꯗꯨꯝ ꯐꯝꯕ ꯌꯥꯕꯒꯤ ꯆꯥꯡꯗꯤ ꯂꯩꯔꯦ꯫ ꯑꯗꯨꯝ ꯑꯩꯒꯤ ꯍꯥꯏꯠ 5.89, 9 ꯆꯥꯡ ꯂꯩꯕꯅꯤꯀꯣ꯫ ꯑꯗꯣ ꯍꯦꯗ ꯔꯦꯁꯁꯦ ꯃꯅꯤꯡꯒꯤ ꯑꯍꯨꯝꯃꯛ ꯂꯣꯏ ꯌꯥꯎꯔꯦꯕꯀꯣ꯫ ꯑꯗꯨꯒ ꯁꯤꯒꯤ ꯑꯥꯔꯝ ꯔꯦꯁ ꯁꯨꯃꯥꯏꯅ ꯂꯩꯒꯅꯤ, ꯌꯥꯝ ꯄꯥꯛꯅ ꯕ꯭ꯔꯣꯗ ꯑꯣꯏꯅ ꯌꯥꯎꯋꯦ꯫ ꯑꯗꯨꯒ ꯀꯞ ꯍꯣꯜꯗꯔ ꯑꯅꯤ ꯑꯃꯁꯨ ꯌꯥꯎꯔꯦꯀꯣ꯫ ꯁꯨꯃꯥꯏꯅ ꯂꯩꯔꯦ꯫ ꯑꯗꯨꯒ ꯑꯩꯈꯣꯏꯒꯤ ꯁꯟꯔꯨꯐ ꯍꯥꯏꯇꯥꯔꯦꯀꯣ, ꯌꯥꯝꯅ ꯄꯦꯅꯣꯔꯥꯃꯤꯛ ꯁꯟꯔꯨꯐ ꯍꯥꯏꯇꯥꯔꯦ, ꯌꯥꯝ ꯄꯥꯛꯅ ꯃꯔꯥꯡ ꯀꯥꯏꯅ ꯌꯥꯎꯔꯦ꯫ ꯑꯗꯨꯒ ꯃꯅꯨꯡꯒꯤ ꯑꯩꯈꯣꯏꯒꯤ ꯂꯦꯗꯔ ꯀꯣ, ꯁꯤꯠ, ꯑꯗꯒꯤ ꯃꯥꯒꯤ ꯐꯦꯕ꯭ꯔꯤꯛ ꯀꯣꯝꯕꯤꯅꯦꯁꯟ ꯍꯥꯏꯇꯥꯔꯦ, ꯑꯅꯤ ꯄꯨꯜꯂꯒ ꯁꯨꯃꯥꯏꯅ ꯂꯩꯀꯣ꯫ ꯑꯗꯨ ꯗ꯭ꯌꯨꯑꯦꯜ ꯇꯣꯟꯗ ꯂꯥꯛꯀꯅꯤꯀꯣ, ꯂꯥꯛꯄꯒꯤ ꯀꯂꯔ ꯀꯣꯝꯕꯤꯅꯦꯁꯟ ꯁꯨꯃꯥꯏꯅ ꯕ꯭ꯂꯦꯛꯀ ꯁꯤꯒꯤ ꯃꯥꯒꯤ ꯀꯩꯅꯣꯁꯤꯒ ꯕ꯭ꯔꯥꯎꯟꯁꯤꯒ ꯑꯣꯏꯔꯦꯀꯣ꯫ ꯑꯗꯣ ꯃꯅꯤꯡꯒꯤ ꯀꯝꯐꯔꯠꯁꯦ ꯁꯨꯃꯥꯏꯅ ꯂꯩꯒꯅꯤ ꯍꯥꯏꯇꯥꯔꯦ꯫ ꯑꯗꯨꯒ ꯑꯥꯏꯁꯣꯐꯤꯛꯁ ꯆꯥꯏꯜꯒꯤꯁꯨ ꯂꯩꯔꯦ꯫ ꯑꯗꯨꯒ 3 ꯄꯣꯏꯟꯠꯇ, ꯁꯤꯠ ꯕꯦꯜꯠꯇ 3 ꯄꯣꯏꯟꯠ ꯄꯤꯌꯦꯕꯀꯣ꯫ ꯍꯧꯖꯤꯛꯀꯥꯟ ꯁꯦꯐꯇꯤꯁꯤ ꯌꯥꯝ ꯃꯔꯨ ꯑꯣꯏꯕ ꯍꯥꯏꯇꯥꯔꯦꯀꯣ, ꯑꯗꯨꯒꯤ ꯃꯇꯨꯡ ꯏꯟꯅ ꯍꯥꯏꯇꯥꯔꯦ꯫ ꯁꯨꯃꯥꯏꯅ ꯂꯩꯔꯦ ꯍꯥꯏꯇꯥꯔꯦ ꯃꯅꯤꯡꯒꯤ ꯁꯦꯀꯦꯟ ꯔꯣꯒꯤ꯫ ꯑꯗꯣ ꯑꯩ ꯃꯃꯥꯡꯗ ꯑꯃꯨꯛ ꯀꯥꯔꯛꯀꯦꯀꯣ, ꯃꯃꯥꯡꯗ ꯀꯥꯔꯒ ꯌꯦꯡꯃꯤꯟꯅꯁꯦ ꯍꯥꯏꯇꯥꯔꯦ꯫ ꯑꯗꯣ ꯊꯣꯡꯁꯤ ꯌꯥꯝ ꯍꯦꯚꯤ ꯑꯣꯏꯀꯣ, ꯌꯥꯝꯅ ꯀꯩꯅꯣ ꯇꯧꯋꯦ, ꯂꯨꯝꯃꯦ꯫ ꯑꯩꯈꯣꯏ ꯄꯣꯠꯁꯦ ꯌꯥꯝ ꯍꯦꯚꯤ ꯑꯣꯏꯅ ꯁꯥꯕ꯫ ꯑꯗꯨꯒ ꯁꯤꯒꯤ ꯁꯥꯎꯟꯁꯦ ꯑꯩꯈꯣꯏ ꯏꯟꯐꯤꯅꯤꯇꯤ ꯑꯣꯏꯗꯣꯏꯅꯤꯀꯣ, ꯑꯩꯈꯣꯏꯒꯤ ꯍꯥꯔꯃꯟꯒꯤꯀꯣ꯫ ꯁꯨꯃꯥꯏꯅ ꯂꯩꯒꯅꯤꯀꯣ ꯃꯃꯥꯡꯒꯤ ꯐꯤꯅꯤꯁꯁꯦ꯫ ꯁꯤꯅ ꯐꯦꯕ꯭ꯔꯤꯛꯀꯣ, ꯁꯤꯅ ꯂꯦꯗꯔ ꯔꯦꯞ ꯂꯥꯛꯑꯅꯤ, ꯕꯣꯇꯜ ꯍꯣꯜꯗꯔ ꯑꯅꯤ ꯌꯥꯎꯋꯦꯀꯣ꯫ ꯁ꯭ꯀꯐ ꯄ꯭ꯂꯦꯠ ꯃꯃꯥꯡꯒꯤꯁꯨ ꯁꯨꯃꯥꯏꯅ ꯃꯣꯔꯤꯁ ꯒꯦꯔꯦꯖꯀꯤ ꯌꯥꯎꯔꯦ꯫ ꯑꯗꯨꯒ ꯃꯃꯥꯡꯒꯤ ꯐ꯭ꯔꯟ ꯁꯤꯠꯁꯦ ꯑꯩꯈꯣꯏꯒꯤ ꯏꯂꯦꯛꯇ꯭ꯔꯤꯀꯦꯂꯤ ꯑꯦꯗꯖꯁꯇꯦꯕꯜ 6 ꯋꯦꯗ ꯁꯨꯃꯥꯏꯅ ꯂꯥꯛꯀꯅꯦꯕꯀꯣ꯫ ꯑꯗꯨꯒ ꯁꯤꯁꯤꯗꯁꯨ ꯑꯩꯈꯣꯏꯒꯤ ꯃꯥꯒꯤ ꯄꯦꯁꯦꯟꯖꯔꯒꯤ ꯁꯥꯏꯠꯇꯁꯨꯀꯣ, ꯃꯥꯒꯤ 4 ꯋꯦ ꯑꯦꯗꯖꯁꯇꯦꯕꯜ ꯑꯣꯏꯔꯛꯑꯅꯦꯕꯀꯣ꯫ ꯑꯗꯨꯁꯨ ꯑꯩ ꯎꯠꯂꯛꯀꯦꯕꯀꯣ꯫ ꯑꯗꯣ ꯁꯤꯗꯩꯁꯤꯗ ꯁꯤꯒꯤ ꯌꯥꯝꯅ ꯅꯨꯡꯉꯥꯏꯕ, ꯌꯥꯝꯅ ꯐꯖꯕ, ꯑꯩꯅ ꯄꯥꯝꯖꯕ ꯑꯃ ꯍꯥꯏꯔꯒꯗꯤ ꯑꯩꯈꯣꯏꯒꯤ ꯁꯤꯒꯤ ꯀꯩꯅꯣꯁꯨ ꯑꯣꯏꯔꯛꯑꯅꯤ, ꯚꯦꯟꯇꯤꯂꯦꯇꯦꯠ ꯑꯣꯏꯔꯛꯑꯅꯤ, ꯄ꯭ꯂꯁ ꯁꯤꯒꯤ ꯊꯥꯏ ꯁꯞꯄꯣꯔꯠꯁꯦ ꯑꯗꯨꯛꯀꯤ ꯃꯇꯤꯛ ꯌꯥꯝ ꯃꯔꯥꯡ ꯀꯥꯏꯅ ꯌꯥꯎꯋꯦꯕꯀꯣ꯫ ꯁꯤꯒꯤꯁꯦ, ꯁꯤꯒꯤ ꯊꯥꯏ ꯁꯞꯄꯣꯔꯠꯁꯦ ꯌꯥꯝ ꯃꯔꯥꯡ ꯀꯥꯏꯅ ꯌꯥꯎꯋꯦꯕꯀꯣ꯫ ꯑꯗꯨꯅ ꯁꯤ ꯌꯥꯝꯅ ꯅꯨꯡꯉꯥꯏꯕ ꯑꯃ ꯍꯥꯏꯇꯥꯔꯦ꯫ ꯑꯗꯨꯒ ꯁꯤ ꯀꯅꯥꯒꯨꯝꯕ ꯏꯆꯤꯟ ꯏꯅꯥꯎꯁꯤꯡꯅ ꯑꯩꯈꯣꯏꯒꯤ ꯁꯤꯠ ꯁꯣꯁꯦ ꯃꯥꯡꯈꯤꯕ ꯈꯣꯠꯈꯤꯕ ꯂꯩꯔꯒꯁꯨꯅꯦ, ꯑꯩꯈꯣꯏ ꯗꯤꯖꯤꯇꯦꯜꯂꯤ ꯑꯩꯈꯣꯏꯒꯤ ꯀꯤꯁꯦ ꯃꯤ ꯑꯅꯤꯗ ꯁꯤꯌꯔ ꯇꯧꯕ ꯑꯗꯨꯝ ꯌꯥꯏꯑꯕꯀꯣ꯫ ꯑꯗꯨꯒꯤ ꯅꯨꯡꯉꯥꯏꯕ ꯑꯃꯁꯨ ꯂꯩꯔꯦ ꯍꯥꯏꯇꯥꯔꯦ꯫ ꯑꯗꯨꯁꯨ ꯂꯣꯏ ꯑꯣꯜ ꯄꯥꯋꯔ ꯋꯤꯟꯗꯣ ꯂꯣꯛ ꯂꯩꯔꯅꯤꯀꯣ꯫ ꯑꯗꯨꯒ ꯁꯤ ꯀ꯭ꯔꯣꯝꯁꯤꯗ ꯁꯤꯜꯚꯔ ꯐꯤꯅꯤꯁꯇ ꯌꯥꯎꯔꯅꯤ꯫ ꯑꯗꯨ ꯃꯥꯒꯤ ꯁꯤꯗꯩꯗ ꯁꯤꯒꯤ ORVM setting ꯌꯥꯎꯔꯦ ꯀꯣ, ꯑꯗꯩ ꯂꯥꯏꯠꯀꯤ ꯂꯦꯕꯦꯂꯔ ꯌꯥꯎꯔꯦꯀꯣ꯫ ꯑꯗꯨꯒ ꯕꯨꯠ ꯔꯤꯂꯤꯁ ꯇꯧꯕꯒꯤ ꯁꯤꯗꯩꯁꯨ ꯑꯦꯛꯁꯦꯁ ꯇꯧꯕ ꯌꯥꯏꯑꯕꯀꯣ꯫ ꯑꯗꯨ ꯑꯩ ꯀꯥꯈꯠꯂꯛꯀꯦ, ꯀꯥꯈꯠꯂꯒ ꯍꯥꯏꯐꯦꯠ ꯌꯦꯡꯃꯤꯟꯅꯁꯤꯀꯣ꯫ ꯑꯗꯨꯒ ꯁꯤꯒꯤ ꯁ꯭ꯇꯤꯌꯔꯤꯡꯁꯦ ꯁꯨꯃꯥꯏꯅ ꯎꯕ ꯐꯪꯒꯅꯤꯀꯣ꯫ ꯁ꯭ꯇꯤꯌꯔꯤꯡꯁꯤ ꯂꯨꯛꯁꯦ ꯁꯨꯃꯥꯏꯅ ꯑꯗꯨꯝ ꯍꯥꯟꯅꯒꯤ ꯃꯑꯣꯡꯗ ꯑꯗꯨꯝ ꯂꯩ, ꯗꯤ ꯀꯠ ꯁꯦꯞꯇ ꯑꯣꯏꯔꯦ꯫ ꯑꯗꯨꯒ ꯃꯥꯒꯤ ꯀꯩꯅꯣꯁꯦ, ꯁꯤꯒꯤ ꯃꯥꯏ ꯗꯦꯁꯕꯣꯔꯗꯁꯦ ꯑꯩꯈꯣꯏ ꯄ꯭ꯔꯤꯃꯤꯌꯝ ꯀ꯭ꯋꯥꯂꯤꯇꯤꯒ ꯂꯣꯏꯅꯅ ꯍꯥꯏꯕ ꯇꯥꯔꯦ, ꯑꯩꯈꯣꯏꯒꯤ ꯁꯣꯐ ꯇꯆꯀ ꯂꯣꯏꯅꯅ ꯂꯥꯛꯑꯦꯕꯀꯣ꯫ ꯑꯗꯣ ꯁꯨꯃꯥꯏꯅ ꯃꯥꯒꯤ, ꯑꯗꯨꯒ ꯐꯥꯔꯁ ꯏꯟ ꯁꯦꯒꯃꯦꯟꯗ ꯑꯩꯈꯣꯏꯒꯤ ꯕꯤꯒꯦꯁ ꯃꯥꯒꯤ ꯏꯟꯐꯣꯇꯦꯟꯃꯦꯟꯁꯦ ꯈ꯭ꯋꯥꯏꯗꯒꯤ ꯆꯥꯎꯕ 14 ꯏꯟꯁꯇꯅꯤꯀꯣ ꯂꯥꯛꯇꯣꯏꯁꯦ꯫ ꯑꯗꯨꯒ ꯍꯧꯖꯤꯛ ꯑꯃꯨꯛ ꯍꯦꯟꯅ ꯃꯃꯥꯡꯒꯤ ꯑꯩꯈꯣꯏꯒꯤ ꯄ꯭ꯔꯤꯚꯤꯌꯁ ꯀꯩꯅꯣꯗꯣ, ꯃꯃꯥꯡꯒꯤ ꯖꯦꯅꯦꯔꯦꯁꯟꯒꯤ ꯀꯩꯅꯣꯗꯣ, ꯑꯗꯨꯗꯒꯤ ꯑꯃꯨꯛ ꯁꯤꯁꯤꯅ ꯑꯃꯨꯛ ꯀꯩ ꯍꯥꯏꯇꯥꯔꯦ, ꯁꯤꯒꯤ ꯏꯟꯐꯣꯇꯦꯟꯃꯦꯟꯒꯤ ꯃꯥꯒꯤ ꯀꯩꯅꯣ ꯑꯣꯏꯕ ꯍꯥꯏꯇꯥꯔꯦ, ꯍꯦꯟꯅ ꯂꯦꯛ ꯑꯣꯏꯕꯗꯣ ꯑꯗꯨ ꯑꯣꯏꯔꯔꯣꯏꯕ꯫ ꯃꯔꯝꯗꯤ ꯍꯦꯟꯅ ꯑꯩꯈꯣꯏꯒꯤ ꯔꯦꯝꯁꯦ ꯑꯩꯈꯣꯏꯒꯤ ꯍꯥꯟꯅ 4 GB ꯑꯣꯏꯔꯝꯕꯗꯣ ꯍꯧꯖꯤꯛꯅ ꯑꯃꯨꯛ 6, ꯁꯣꯔꯤ, 10 GBꯗ ꯂꯥꯛꯑꯗꯣꯏꯅꯦꯕꯀꯣ꯫ ꯑꯗꯨꯅ ꯃꯔꯝ ꯑꯣꯏꯔꯀꯥꯟꯗ ꯍꯦꯟꯅ ꯅꯨꯡꯉꯥꯏꯕ ꯑꯩꯈꯣꯏꯒꯤ ꯀꯩ ꯍꯥꯏꯇꯥꯔꯦ, ꯁꯤ ꯑꯩꯈꯣꯏꯒꯤ ꯇꯆꯁꯦ ꯍꯦꯟꯅ ꯅꯨꯡꯉꯥꯏꯕ ꯑꯃ ꯑꯣꯏꯔꯛꯑꯅꯦꯕꯀꯣ꯫ ꯁꯨꯃꯥꯏꯅ ꯁꯣꯐ, ꯑꯩꯈꯣꯏ ꯌꯥꯝꯅ ꯁ꯭ꯃꯨꯠ ꯑꯣꯏꯕ, ꯑꯩꯈꯣꯏꯒꯤ ꯐ꯭ꯂꯨꯏꯗ ꯌꯥꯝꯅ ꯅꯨꯡꯉꯥꯏꯕ ꯍꯥꯏꯇꯥꯔꯦ ꯇꯆꯇꯀꯣ꯫ ꯑꯗꯨꯒ ꯁꯤꯗꯩꯁꯤꯁꯨ ꯑꯩꯈꯣꯏꯒꯤ ꯇꯣꯉꯥꯟꯕ ꯑꯃꯃꯨꯛ ꯍꯥꯏꯇꯥꯔꯦ, ꯇꯣꯉꯥꯟꯕ ꯑꯃꯃꯨꯛ ꯍꯥꯏꯔꯒꯗꯤ ꯑꯩꯈꯣꯏꯒꯤ ꯁꯤꯗꯩꯁꯤꯗ ꯌꯥꯝꯅ ꯑꯦꯛꯁꯇ꯭ꯔꯥ ꯍꯥꯞꯆꯤꯜꯂꯛꯄ ꯇꯣꯉꯥꯟꯕ ꯐꯤꯆꯔ, ꯑꯩꯈꯣꯏꯒꯤ ꯌꯥꯝꯅ ꯅꯨꯡꯉꯥꯏꯕ ꯐꯤꯆꯔ ꯍꯥꯏꯇꯥꯔꯦ꯫ ꯑꯩꯈꯣꯏꯅ ꯀꯩꯒꯨꯝꯕ ꯒꯥꯔꯤꯁꯤ ꯃꯥꯒꯤ ꯚꯣꯂꯨꯝ ꯑꯞ ꯇꯧꯅꯤꯡꯕ, ꯑꯗꯒꯤ ꯐꯦꯟ ꯑꯞ ꯇꯧꯅꯤꯡꯕ, ꯑꯗꯒꯤ ꯐꯦꯟꯁꯦ ꯑꯞ ꯗꯥꯎꯟ ꯇꯧꯅꯤꯡꯕ, ꯑꯗꯩ ꯚꯣꯂꯨꯝ ꯑꯞ ꯗꯥꯎꯟ ꯇꯧꯅꯤꯡꯕꯀꯣ, ꯑꯗꯩ AC control ꯀꯣ, ꯁꯨꯃꯥꯏꯅ ꯇꯧꯕ ꯀꯥꯟꯗ ꯅꯨꯡꯉꯥꯏꯕ ꯍꯥꯏꯇꯥꯔꯦ꯫ ꯑꯗꯣ ꯀꯃꯥꯏꯅ ꯇꯧꯒꯦ ꯍꯥꯏꯔ ꯀꯥꯟꯗ ꯑꯩꯈꯣꯏꯒꯤ ꯖꯦꯁꯆꯔꯒꯤ ꯑꯩꯈꯣꯏ ꯈꯨꯠꯁꯥ ꯑꯍꯨꯝꯁꯦ ꯁꯤꯅ ꯀꯟꯇ꯭ꯔꯣꯜꯁꯦ ꯇꯧꯕ ꯌꯥꯏꯑꯕꯀꯣ꯫ ꯁꯨꯃꯥꯏꯅ, ꯁꯨꯃꯥꯏꯅ ꯇꯧ, ꯁꯨꯃꯥꯏꯅ ꯇꯧꯕ ꯌꯥꯏꯑꯕꯀꯣ꯫ ꯇꯣ ꯚꯣꯂꯨꯝꯁꯦ ꯁꯤ ꯍꯟꯊꯔꯛꯄ꯫ ꯑꯗꯒꯤ ꯑꯃꯨꯛ ꯑꯅꯤꯅ ꯇꯧꯔꯒꯁꯨ ꯇꯣꯉꯥꯟꯕ ꯑꯃ, ꯂꯣ ꯇꯦꯝꯄꯔꯦꯆꯔ, ꯑꯗꯒꯤ ꯁꯤ ꯇꯦꯝꯄꯔꯦꯆꯔꯁꯨꯀꯣ꯫ ꯑꯗ ꯁꯨꯃꯥꯏꯅ ꯑꯃꯨꯛ ꯇꯧꯔꯒ ꯐꯦꯟꯒꯤ ꯑꯃꯨꯛ ꯁꯨꯃꯥꯏꯅ ꯂꯥꯛꯑꯦꯕꯀꯣ꯫ ꯑꯗꯣ ꯐꯦꯟꯁꯦ ꯁꯤꯅ ꯑꯩꯈꯣꯏ ꯗ꯭ꯔꯥꯏꯚꯔꯗ ꯌꯥꯝꯅ ꯅꯨꯡꯉꯥꯏꯕ ꯑꯗꯨꯝꯕ ꯀꯝꯐꯣꯔꯠ ꯑꯣꯏꯒꯗꯧꯕ ꯑꯃ ꯑꯣꯏꯍꯜꯂꯦ ꯍꯥꯏꯇꯥꯔꯦ꯫ ꯃꯥꯒꯤ ꯗꯤꯁꯄ꯭ꯂꯦ, ꯀꯩꯅꯣꯅꯦ, ꯏꯟꯁꯇ꯭ꯔꯨꯃꯦꯟ ꯀ꯭ꯂꯁꯇꯔꯗꯨꯅꯤꯀꯣ꯫ ꯁꯤꯅ ꯁ꯭ꯄꯤꯗꯣꯃꯤꯇꯔ ꯂꯩꯔꯦ, ꯁ꯭ꯄꯤꯗꯣꯃꯤꯇꯔ ꯁꯣꯝ ꯂꯩꯔꯦ, RPM metre ꯁꯣꯝ ꯂꯩꯔꯦꯀꯣ꯫ ꯑꯗ ꯁꯤ ꯏꯟꯗꯤꯀꯦꯠ ꯇꯧꯔꯤꯁꯦ ꯀꯩ ꯀꯩꯅꯣ? ꯁꯤ ꯊꯣꯡꯒꯤ ꯃꯅꯤꯡ ꯍꯥꯡꯉꯦꯅ ꯍꯥꯏꯅꯤꯀꯣ ꯁꯤꯗꯩꯁꯦ꯫ ꯔꯦꯗ ꯀꯂꯔꯗ ꯂꯩꯔꯤꯁꯦ ꯁꯤ ꯂꯩꯔꯦ꯫ ꯃꯥꯒꯤ ꯀꯟꯇ꯭ꯔꯣꯜ, ꯁꯤ ꯃꯦꯗꯤꯌꯥ ꯀꯟꯇ꯭ꯔꯣꯜ, ꯑꯗꯩ ꯚꯣꯏꯁ ꯀꯃꯥꯟꯁꯨ ꯁꯤꯗꯩꯁꯤꯗ ꯑꯩꯈꯣꯏꯒꯤ 30 ꯏꯪꯂꯤꯁꯀꯤ ꯀꯃꯥꯟ ꯁꯤꯗ ꯌꯥꯏꯑꯕꯀꯣ, ꯀꯃꯥꯟ ꯀꯟꯇ꯭ꯔꯣꯜꯁꯦ꯫ ꯑꯗꯨꯒ ꯑꯇꯣꯞꯄ ꯀꯅꯦꯛꯇꯦꯠ ꯐꯤꯆꯔ ꯃꯌꯥꯝꯁꯨ ꯂꯩꯔꯤꯕꯀꯣ꯫ ꯑꯗꯨ ꯑꯁꯣꯝꯗ ꯂꯥꯛꯄ ꯀꯥꯟꯗ ꯑꯩꯈꯣꯏ ꯁꯦꯟꯇꯔ ꯀꯣꯟꯁꯣꯜꯁꯤꯗ ꯂꯥꯛꯄ ꯀꯥꯟꯗ ꯁꯤꯗꯁꯨ ꯑꯩꯈꯣꯏꯒꯤ ꯌꯥꯝꯅ ꯄ꯭ꯔꯤꯃꯤꯌꯝꯅꯦꯁ ꯑꯣꯏꯕ ꯑꯃꯁꯨ ꯑꯣꯏ ꯍꯥꯏꯇꯥꯔꯦꯀꯣ ꯁꯤꯁꯨ꯫ ꯑꯗꯨꯒ ꯁꯤꯗ ꯂꯩꯔꯤꯁꯤ ꯀꯩꯒꯤꯅꯣ? ꯄꯥꯔꯛ ꯀꯣ, ꯑꯗꯩ ꯏꯀꯣ, ꯑꯗꯒꯤ ꯔꯤꯚꯔꯁꯁꯤ ꯑꯣꯇꯣꯃꯦꯇꯤꯛꯇ ꯑꯣꯏꯗꯣꯏꯅꯦꯕꯀꯣ꯫ ꯑꯗꯨꯒ ꯁꯤꯗꯁꯨ ꯑꯩꯈꯣꯏꯒꯤ ꯑꯥꯔꯝꯔꯦꯁꯁꯦ ꯑꯩꯈꯣꯏꯒꯤ ꯁ꯭ꯂꯥꯏꯠ ꯌꯥꯕꯀꯣ꯫ ꯑꯗꯨ ꯁꯨꯃꯥꯏꯅ ꯐꯦꯟꯒꯤ ꯌꯥꯎꯔꯦ, ꯑꯗꯒꯤ ꯄꯥꯔꯀꯤꯡꯒꯤꯀꯣ, ꯑꯗꯩ ꯑꯣꯇꯣ ꯍꯣꯜ ꯀꯣ, ꯁꯤ ꯌꯥꯎꯔꯤꯁꯦ, ꯑꯗꯩ ꯀꯞ ꯍꯣꯜꯗꯔ ꯁꯨꯃꯥꯏꯅ ꯂꯩꯔꯅꯤ꯫ ꯑꯗꯨꯒ ꯃꯥꯒꯤ ꯁꯣꯁꯦ ꯁꯨꯃꯥꯏꯅ ꯎꯕ ꯐꯪꯉꯅꯤꯀꯣ꯫ ꯑꯟꯂꯣꯛ, ꯂꯣꯛ, ꯑꯗꯒꯤ ꯕꯨꯠ ꯔꯤꯂꯤꯁ ꯇꯧꯕꯩꯁꯨ ꯁꯤꯗ ꯌꯥꯎꯔꯦꯀꯣ꯫ ꯑꯗꯨ ꯌꯥꯝꯅ ꯄ꯭ꯔꯤꯃꯤꯌꯝ ꯑꯣꯏꯕ ꯁꯣꯁꯤꯁꯨ ꯌꯥꯝꯅ ꯃꯑꯣꯡ ꯇꯥꯅ ꯌꯥꯎꯋꯦ ꯍꯥꯏꯇꯥꯔꯦ꯫ ꯑꯗꯣ ꯁꯤꯁꯨ ꯀꯥꯔꯕꯣꯟ ꯐꯥꯏꯕꯔꯅ ꯐꯤꯅꯤꯁ ꯇꯧꯋꯦꯀꯣ ꯁꯤꯁꯨ꯫ ꯑꯗꯨꯅ ꯌꯦꯡꯕꯗ ꯁꯤꯜꯚꯔ ꯐꯤꯅꯤꯁꯀ ꯂꯣꯏꯅꯅ ꯑꯗꯨꯅ ꯌꯦꯡꯕꯗꯁꯨ ꯌꯥꯝꯅ ꯄ꯭ꯔꯤꯃꯤꯌꯝ ꯑꯣꯏꯍꯜꯂꯦ ꯍꯥꯏꯇꯥꯔꯦ꯫ ꯑꯗꯨꯒ ꯁꯣꯝꯗ ꯌꯦꯡꯕ ꯀꯥꯟꯗ ꯑꯩꯈꯣꯏꯒꯤ LED bulb ꯀꯣ, ꯁꯨꯃꯥꯏꯅ ꯌꯥꯎꯋꯦꯀꯣ, LED bulb ꯑꯅꯤꯀꯣ꯫ ꯑꯗꯨꯒ ꯁꯤꯗꯁꯨ ꯑꯩꯈꯣꯏꯒꯤ ꯚꯦꯅꯤꯇꯤ ꯃꯤꯔꯔ ꯂꯥꯏꯠꯁꯨ ꯌꯥꯎꯔꯦꯀꯣ꯫ ꯑꯗꯨ ꯁꯣꯝꯗꯁꯨ ꯗ꯭ꯔꯥꯏꯚꯔꯒꯤꯁꯨ ꯌꯥꯎꯔꯦ ꯁꯤꯗꯗꯤꯀꯣ꯫ ꯑꯌꯥꯝꯕ ꯑꯩꯈꯣꯏ ꯌꯥꯎꯅꯗꯕꯅꯦ, ꯑꯗꯣ ꯗ꯭ꯔꯥꯏꯚꯔꯒꯤꯁꯤ ꯌꯥꯎꯕꯁꯤꯃꯗꯤ ꯌꯥꯝ ꯊꯥꯒꯠꯂꯤꯀꯣ꯫ ꯃꯔꯝꯗꯤ ꯑꯩꯈꯣꯏ ꯗ꯭ꯔꯥꯏꯚꯔꯁꯨ ꯌꯦꯡꯅꯤꯡꯕ ꯀꯥꯟꯗ ꯅꯨꯡꯉꯥꯏꯇꯦꯕꯀꯣ꯫ ꯑꯗꯨ ꯁꯤꯗꯁꯨ ꯑꯩꯈꯣꯏꯒꯤ ꯒ꯭ꯔꯦꯞ ꯍꯦꯟꯗꯜ ꯍꯨꯛꯀ ꯂꯣꯏꯅꯅ ꯌꯥꯎꯔꯦꯀꯣ꯫ ꯑꯗꯒꯤ ꯁꯤꯗ ꯑꯩꯈꯣꯏ ꯏꯟꯐꯤꯅꯤꯇꯤ ꯁꯨꯃꯥꯏꯅ ꯂꯩꯔꯦ꯫ ꯑꯩꯁꯦ ꯐꯦꯟꯗꯨ ꯍꯟꯊꯕꯅꯦꯕꯀꯣ, ꯃꯥꯒꯤ ꯀꯩꯅꯣꯗꯣ꯫ ꯑꯗꯨꯒ ꯃꯥꯒꯤ ꯀ꯭ꯔꯣꯝꯒꯤ, ꯕ꯭ꯂꯦꯛ ꯀ꯭ꯔꯣꯝꯗ ꯁꯨꯃꯥꯏꯅ ꯌꯥꯎꯔꯤꯁꯤ ꯌꯥꯝ ꯐꯖꯩꯀꯣ, AC ꯚꯦꯟꯁꯦ꯫ ꯁꯨꯃꯥꯏꯅ ꯎꯕ ꯐꯪꯒꯅꯤ ꯍꯥꯏꯇꯥꯔꯦ꯫ ꯑꯗꯨꯒ ꯑꯩꯈꯣꯏꯒꯤ ꯒꯥꯔꯤꯁꯦ ꯁꯤꯗꯩꯁꯤꯗ ꯑꯩꯅ ꯌꯥꯝꯅ ꯑꯩꯈꯣꯏꯒꯤ ꯊꯥꯒꯠꯅꯤꯡꯉꯥꯏ ꯍꯥꯏꯇꯥꯔꯦ, MG ꯁꯥꯏꯠꯇꯀꯣ꯫ ꯍꯥꯏꯕꯗꯤ 1.5 ꯂꯤꯇꯔ ꯇꯔꯕꯣꯗ ꯑꯩꯈꯣꯏꯒꯤ ꯃꯥꯒꯤ ꯄ꯭ꯔꯥꯏꯁ ꯄꯣꯏꯟꯠꯁꯦ ꯑꯣꯟꯂꯤ ꯑꯩꯈꯣꯏꯒꯤ 12 ꯂꯥꯛꯁꯇ, 11.99 ꯂꯥꯛꯁꯇ ꯐꯪꯍꯟꯕꯁꯦ, ꯁꯤꯃꯗꯤ ꯌꯥꯝ ꯊꯥꯒꯠꯅꯤꯡꯉꯥꯏ ꯑꯣꯏ ꯍꯥꯏꯇꯥꯔꯦꯀꯣ꯫ ꯑꯗꯨꯒ ꯁꯤꯒꯤ ꯌꯥꯝꯅ ꯐꯕ, ꯑꯩꯈꯣꯏꯒꯤ ꯃꯣꯔꯤꯁ ꯒꯦꯔꯦꯖꯀꯤ ꯌꯥꯝꯅ ꯐꯕ ꯑꯃ ꯍꯥꯏꯔꯒꯗꯤ, ꯁꯤꯗꯩꯁꯤꯗ ꯑꯩꯈꯣꯏꯒꯤ ꯃꯥꯒꯤ ꯀꯩꯅꯣꯁꯦ, ꯃꯈꯥꯒꯤ ꯁꯤꯒꯤ ꯗꯣꯔꯒꯤ ꯀꯩꯅꯣꯁꯦ, ꯃꯈꯥꯁꯦ ꯈꯤꯇꯪ ꯆꯣꯟꯕ ꯍꯥꯏꯇꯥꯔꯦ, ꯊꯣꯡꯁꯦ꯫ ꯁꯤ ꯆꯣꯟꯕꯅ ꯃꯔꯝ ꯑꯣꯏꯔꯀꯥꯟꯗ ꯑꯩꯈꯣꯏꯒꯤ ꯂꯩꯈꯣꯝ ꯂꯩꯅꯥꯡ ꯑꯩꯈꯣꯏ ꯁꯤꯗꯩꯗ ꯇꯩꯕ ꯈꯣꯠꯄ ꯑꯃ ꯑꯃ ꯇꯧꯕꯗꯣ, ꯀꯥꯎꯈꯠꯄ ꯒꯥꯔꯤ ꯊꯧꯕꯗ, ꯑꯗꯨꯝꯕꯒꯤꯗꯤ ꯈꯤꯇꯪ ꯁꯦꯐ ꯑꯣꯏꯗꯧ ꯃꯥꯜꯂꯦꯀꯣ ꯑꯩ ꯋꯥꯈꯜꯗ꯫ ꯑꯗꯣ ꯁꯣꯔꯨꯝꯒꯤ ꯀꯣꯟꯇꯦꯛ ꯅꯝꯕꯔ ꯑꯩ ꯗꯤꯁꯀ꯭ꯔꯤꯞꯁꯟꯗꯁꯨ ꯍꯥꯞꯆꯔꯕꯅꯤꯀꯣ꯫ ꯑꯗꯣ ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ꯫